ꯑꯩ ꯁ꯭ꯋꯥꯏꯗ ꯑꯩꯒꯤ ꯑꯣꯏꯕ ꯃꯣꯠ ꯐꯣꯡꯗꯣꯛꯆꯧ ꯍꯥꯏꯔꯒꯗꯤ, ꯏꯕꯨꯡꯉꯣ ꯔꯕꯤ ꯈꯥꯟꯅ ꯍꯥꯏꯕꯤꯈꯤꯕꯁꯤꯡꯁꯤ, ꯍꯣꯏ, ꯃꯣꯏꯒꯤ ꯑꯦꯡꯒꯜꯗ ꯆꯨꯝꯕ ꯌꯥꯏ, ꯕꯠ ꯑꯩꯈꯣꯏꯒꯤ ꯑꯦꯡꯒꯜꯗꯗꯤ ꯍꯨꯏꯅ ꯈꯣꯡꯒꯗꯧꯗ ꯒꯙꯥꯅ ꯈꯣꯡꯕ ꯀꯧꯏꯁꯦ꯫ ꯆꯔꯥꯡꯅ ꯇꯥ ꯃꯇꯣꯟꯗ ꯇꯣꯡꯀꯥꯟꯗꯩꯗ ꯆꯔꯣꯏꯅ ꯃꯊꯤ ꯆꯤꯠꯂꯦ ꯑꯗꯨꯅꯦꯕ ꯇꯧꯔꯤꯁꯦ꯫ ꯑꯩ ꯁ꯭ꯋꯥꯏꯗ ꯑꯩꯒꯤ ꯑꯣꯏꯕ ꯃꯣꯠ ꯐꯣꯡꯗꯣꯛꯆꯧ ꯍꯥꯏꯔꯒꯗꯤ, ꯏꯕꯨꯡꯉꯣ ꯔꯕꯤ ꯈꯥꯟꯅ ꯍꯥꯏꯕꯤꯈꯤꯕꯁꯤꯡꯁꯤ, ꯍꯣꯏ, ꯃꯣꯏꯒꯤ ꯑꯦꯡꯒꯜꯗ ꯆꯨꯝꯕ ꯌꯥꯏ, ꯕꯠ ꯑꯩꯈꯣꯏꯒꯤ ꯑꯦꯡꯒꯜꯗꯗꯤ ꯍꯨꯏꯅ ꯈꯣꯡꯒꯗꯧꯗ ꯒꯙꯥꯅ ꯈꯣꯡꯕ ꯀꯧꯏꯁꯦ꯫ ꯆꯔꯥꯡꯅ ꯇꯥ ꯃꯇꯣꯟꯗ ꯇꯣꯡꯀꯥꯟꯗꯩꯗ ꯆꯔꯣꯏꯅ ꯃꯊꯤ ꯆꯤꯠꯂꯦ ꯑꯗꯨꯅꯦꯕ ꯇꯧꯔꯤꯁꯦ꯫ ꯍꯥꯏꯐꯝ ꯊꯣꯛꯄ, ꯂꯥꯎꯐꯝ ꯊꯣꯛꯄ ꯂꯥꯎꯖꯕ ꯀꯩꯁꯨ ꯀꯥꯏꯗꯦ, ꯄꯣꯂꯤꯇꯤꯀꯦꯜ ꯂꯥꯎꯖꯕ ꯀꯩꯁꯨ ꯀꯥꯏꯗꯦꯕ, ꯕꯠ ꯃꯣꯏꯒꯤ ꯃꯊꯧ ꯅꯠꯇꯕꯗ ꯑꯁꯥꯝꯒꯤ ꯏꯂꯦꯛꯁꯟꯒ ꯃꯔꯤ ꯂꯩꯅꯅ ꯂꯥꯛꯄ ꯄ꯭ꯔꯥꯏꯝ ꯃꯤꯅꯤꯁꯇꯔꯗ ꯄꯋꯟ ꯈꯦꯔꯥꯒꯨꯝꯕ ꯑꯦꯕ꯭ꯔꯤ ꯗꯤꯁꯀꯁꯟꯗ ꯅꯦꯁꯅꯦꯜ ꯇꯤꯚꯤ ꯆꯦꯅꯦꯜ ꯄꯨꯝꯅꯃꯛꯇ ꯃꯥꯒ ꯈꯠꯅꯗꯕ ꯃꯤ ꯑꯝꯇ ꯂꯩꯇꯦ, ꯏꯟꯀ꯭ꯂꯨꯗꯤꯡ ꯑꯦꯡꯀꯔꯁꯤꯡꯒ ꯃꯥꯒ ꯑꯗꯨꯝ ꯕꯔꯥꯕꯔ ꯂꯥꯎꯅꯕ ꯉꯥꯛꯇꯅꯦꯕ꯫ ꯑꯗꯨꯒꯨꯝꯕ ꯄꯋꯟ ꯈꯦꯔꯥꯒꯨꯝꯕ ꯑꯃꯈꯛꯅ ꯄ꯭ꯔꯥꯏꯝ ꯃꯤꯅꯤꯁꯇꯔꯅ ꯆꯠꯄ ꯃꯇꯝꯗ ꯀꯃꯥꯏꯅ ꯇꯧꯔ ꯆꯠꯀꯅꯤ, ꯄ꯭ꯔꯣꯇꯣꯀꯣꯜꯗ ꯀꯔꯤ ꯂꯩ, ꯕ꯭ꯂꯨ ꯕꯨꯛꯇ ꯀꯔꯤ ꯂꯩ ꯍꯥꯏꯕꯁꯤ ꯈꯪꯅ ꯈꯪꯅ ꯀꯣꯡꯒ꯭ꯔꯦꯁ ꯄꯥꯔꯇꯤꯁꯤ ꯃꯃꯥꯡꯗ ꯁꯔꯀꯥꯔ ꯄꯥꯏꯔꯝꯃꯕꯅꯤ꯫ ꯂꯤꯁꯥꯡ ꯁꯤꯠꯅ, ꯁꯤꯟꯁ ꯐ꯭ꯔꯣꯝ ꯏꯟꯗꯤꯄꯦꯟꯗꯦꯟꯗꯒꯤꯅ ꯂꯤꯁꯥꯡ ꯁꯤꯠꯅ ꯆꯍꯤ 70 ꯁꯔꯀꯥꯔ ꯄꯥꯏꯔꯝꯃꯕꯅꯦ꯫ ꯑꯗꯨꯒꯨꯝꯕ ꯄꯥꯔꯇꯤꯗꯨꯒꯤ ꯂꯤꯗꯔꯅꯦꯅ ꯀ꯭ꯂꯦꯝ ꯇꯧꯖꯕ, ꯃꯥ ꯁꯣꯁꯤꯌꯦꯜ ꯃꯤꯗꯤꯌꯥꯒꯤ ꯀꯩꯅꯣꯅꯤ, ꯏꯟꯆꯥꯔꯖꯅꯤꯁꯨ ꯍꯥꯏ, ꯑꯗꯨꯅꯤꯁꯨ ꯍꯥꯏ, ꯑꯗꯨꯅꯤꯁꯨ ꯍꯥꯏ꯫ ꯑꯗꯨꯕꯨ ꯑꯩꯅ ꯁꯤꯗ ꯊꯝꯖꯅꯤꯡꯉꯤ ꯋꯥꯐꯝꯗꯤ, ꯑꯩꯈꯣꯏ, ꯍꯣꯏ, ꯃꯌꯥꯝꯅ ꯄ꯭ꯔꯥꯏꯝ ꯃꯤꯅꯤꯁꯇꯔ ꯂꯥꯛꯑꯝꯕ ꯃꯃꯥꯡꯒꯤꯗꯨ ꯄꯦꯟꯗꯦ ꯍꯥꯏꯕ ꯍꯥꯏꯕꯤꯔꯤꯕ ꯍꯧꯖꯤꯛ ꯑꯦꯡꯀꯔꯅ꯫ ꯑꯗꯨꯕꯨ ꯑꯩꯅ ꯊꯝꯖꯅꯤꯡꯕ ꯑꯃꯈꯛꯇꯤ, ꯃꯅꯤꯄꯨꯔꯒꯤ ꯃꯤꯌꯥꯝ ꯄꯨꯝꯅꯃꯛꯅ ꯇꯨꯗꯦꯟ ꯃꯇꯝꯗꯨꯗ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯄꯤꯈꯤꯗꯣꯔꯕ꯭ꯔꯥ, ꯑꯗꯨ ꯇꯧꯗꯣꯔꯕ꯭ꯔꯥ, ꯑꯗꯨ ꯇꯧꯗꯣꯔꯕ꯭ꯔꯥ, ꯑꯗꯨ ꯇꯧꯗꯣꯔꯕ꯭ꯔꯥ ꯍꯥꯏꯅ ꯌꯥꯝ ꯄꯨꯛꯅꯤꯡꯗ ꯆꯤꯡꯅꯅ ꯂꯩꯔꯝꯕꯗꯣ, as a Prime Minister of India, ꯏꯟꯗꯤꯌꯥꯒꯤ ꯄ꯭ꯔꯥꯏꯝ ꯃꯤꯅꯤꯁꯇꯔ ꯑꯃ ꯑꯣꯏꯅ ꯂꯥꯛꯑꯒ ꯃꯅꯤꯄꯨꯔꯗ ꯁꯦꯄꯔꯦꯠ ꯑꯦꯗꯃꯤꯅꯤꯁꯇ꯭ꯔꯦꯁꯟ ꯄꯤꯒꯗꯕꯒꯤ ꯃꯔꯝ ꯁꯨꯡꯂꯩ ꯂꯩꯇꯦ, ꯑꯩꯈꯣꯏ ꯁꯨꯡꯄꯤ ꯄꯤꯔꯣꯏ ꯍꯥꯏꯗꯅ ꯌꯥꯝꯅ ꯀ꯭ꯂꯤꯌꯥꯔ ꯀꯠꯅ ꯊꯅꯝꯕ ꯋꯥꯐꯝꯁꯦ, ꯁꯤꯅ ꯃꯌꯦꯛ ꯁꯦꯡꯅ ꯇꯥꯛꯑꯦꯕ꯫ ꯄ꯭ꯔꯥꯏꯝ ꯃꯤꯅꯤꯁꯇꯔꯒꯤ ꯚꯤꯖꯤꯠꯇꯣ ꯃꯅꯤꯄꯨꯔ ꯃꯆꯦꯠ ꯇꯥꯔꯣꯏꯅ ꯄꯥꯎꯖꯦꯜ ꯄꯤꯕ ꯂꯥꯛꯑꯝꯕꯅꯦꯕ꯫ ꯀꯣꯡꯒ꯭ꯔꯦꯁꯅ ꯍꯦꯛꯇ ꯄꯪꯍꯥꯏꯗ ꯍꯥꯏꯔꯒꯁꯨ ꯂꯧꯒꯗꯕ ꯅꯠꯇꯦ꯫ ꯑꯩꯅ ꯉꯁꯥꯏ ꯍꯥꯏꯖꯈꯤꯕꯗꯣ, ꯀꯣꯡꯒ꯭ꯔꯦꯁꯁꯤꯁꯨ ꯈꯤꯇꯪ ꯍꯥꯏꯗꯣꯔꯛꯄꯗ ꯈꯤꯇꯪ ꯔꯥꯁꯤ ꯌꯥꯎꯗꯕꯒꯨꯝꯕ ꯑꯃ, ꯀ꯭ꯔꯛ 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 ꯂꯥꯎꯕ꯫ ꯁꯝꯅ ꯍꯥꯏꯖꯔꯀꯥꯟꯗ ꯍꯧꯖꯤꯛ ꯀꯩꯅꯣꯅ ꯇꯧꯔꯤ, ꯌꯦꯡꯁꯤꯅꯦ, ꯑꯩ ꯑꯦꯛꯖꯥꯝꯄꯜ ꯑꯃꯅꯤ ꯁꯦꯌꯔ ꯇꯧꯖꯒꯦꯀꯣ꯫ ꯔꯥꯍꯨꯜ ꯒꯥꯟꯙꯤꯅ ꯌꯥꯝ ꯊꯋꯥꯏ ꯌꯥꯎꯅ ꯍꯤꯗꯒꯤ ꯆꯣꯡꯊꯔꯒ ꯃꯤꯅ ꯉꯥ ꯐꯥꯔꯦ ꯑꯗꯨ ꯐꯥꯅꯦꯅ ꯆꯣꯡꯊꯕ ꯀꯣ꯫ ꯑꯗꯨꯁꯨ ꯏꯪꯊꯝꯊꯥꯒꯤ ꯏꯪꯈ꯭ꯔꯀꯥꯟꯁꯤꯗ ꯃꯤ ꯃꯅꯥꯛꯇ ꯆꯠꯂꯤꯕ ꯁꯨꯠꯂꯣ, ꯇꯥꯏꯌꯣ, ꯀꯣꯠꯂꯣ, ꯖꯦꯀꯦꯠꯂꯣ ꯂꯤꯠꯅ ꯆꯠꯂꯦ꯫ ꯃꯥꯅ ꯇꯤ ꯁꯥꯔꯠ ꯑꯃ ꯍꯦꯛ ꯆꯠꯄꯒꯨꯝꯕ꯫ ꯑꯗꯒꯤ ꯃꯤꯅ ꯂꯧꯕꯨꯛꯇ ꯂꯧ ꯎꯔꯝꯃꯦ, ꯂꯧ ꯎꯕꯅꯦꯅ ꯈꯣꯡ ꯆꯣꯡꯊꯔ ꯀꯩꯅꯣ ꯇꯧꯕ꯫